ꯃꯣꯖꯥ ꯄꯝꯒꯦ ꯂꯥꯎ꯫ ꯈꯨꯔꯨꯝꯖꯔꯤ꯫ ꯈꯨꯔꯨꯝꯖꯔꯤ ꯍꯥꯏꯅ ꯍꯥꯏꯌꯦ꯫ ꯈꯨꯔꯨꯝꯖꯔꯤ꯫ ꯍꯜꯂꯣ ꯃꯌꯥꯝ ꯍꯥꯏꯕꯁꯦ, ꯍꯜꯂꯣ ꯃꯌꯥꯝ꯫ ꯍꯜꯂꯣ ꯃꯌꯥꯝ꯫ ꯍꯥꯏꯕꯅꯦ ꯃꯌꯥꯝ ꯉꯁꯤ ꯉꯁꯤ ꯃꯃꯥꯒ, ꯃꯃꯥꯒ, ꯗꯣꯆꯥꯒ, ꯗꯣꯆꯥꯒ, ꯅꯦꯅꯦꯒ, ꯅꯦꯅꯦꯒ, ꯅꯣꯅꯣꯒ, ꯅꯣꯅꯣꯒ ꯆꯤꯀꯟ ꯆꯥꯅꯤ ꯍꯥꯏꯌꯣ꯫ ꯆꯤꯀꯟ ꯆꯥꯅꯤ꯫ ꯉꯁꯤ ꯚꯟꯗ꯭ꯔꯥ ꯇꯧꯔꯦ꯫ ꯉꯁꯤ ꯚꯟꯗ꯭ꯔꯥ ꯇꯧꯔꯦ꯫ ꯒꯪꯒꯥꯅꯒꯔ ꯄꯨꯄꯨ ꯍꯣꯏꯗ꯫ ꯒꯪꯒꯥ ꯄꯨꯄꯨ ꯍꯣꯏꯗ꯫ ꯄ꯭ꯂꯦꯅꯤꯡ ꯍꯥꯟꯅ ꯂꯩꯍꯧꯗ꯭ꯔꯦ꯫ ꯑꯩꯈꯣꯏꯁꯦ ꯑꯟꯄ꯭ꯂꯦꯟ ꯉꯥꯛꯇꯅꯤ꯫ ꯄ꯭ꯂꯦꯅꯤꯡ ꯇꯧꯔꯒ ꯊꯕꯛ ꯑꯣꯏꯒꯟꯗꯦ ꯑꯩꯈꯣꯏ꯫ ꯃꯄꯥꯟꯗ ꯊꯣꯡꯒꯦ ꯇꯧꯔꯦ꯫ ꯁꯤꯗ ꯃꯔꯣꯏ ꯃꯆꯜ ꯂꯩꯔꯦ꯫ ꯑꯌꯥ, ꯑꯋꯥ ꯐꯗꯤꯒꯣꯝ ꯂꯩꯍꯧꯔꯦ ꯑꯥꯗ꯫ ꯐꯗꯤꯒꯣꯝꯒ ꯁꯥ ꯃꯔꯣꯏꯒ ꯋꯥꯠꯂꯤ꯫ ꯁꯤꯗꯅ ꯆꯅꯝ, ꯇꯤꯜꯍꯧ, ꯁꯤꯡ꯫ ꯐꯗꯤꯒꯣꯝ ꯍꯦꯛꯂꯦ꯫ ꯐꯗꯤꯒꯣꯝ ꯌꯥꯝ ꯐꯖꯕꯅꯤ꯫ ꯌꯨꯝꯒꯤ ꯑꯄꯥꯟꯕꯅꯤ꯫ ꯁꯤꯗ ꯃꯔꯣꯏ ꯉꯧꯈꯠꯂꯦ꯫ ꯁꯤꯗ ꯁꯂꯥꯗꯁꯨ ꯁꯣꯏꯕ ꯂꯣꯏꯔꯦ꯫ ꯁꯨꯔꯅꯨꯅ ꯁꯨꯔꯣ ꯌꯦꯡꯉꯦ꯫ ꯏꯃꯥ ꯌꯥꯝ ꯍꯩ꯫ ꯋꯥꯎ꯫ ꯍꯩꯕꯅ꯫ ꯍꯩꯇ꯭ꯔꯥ? ꯋꯥꯎ꯫ ꯋꯥꯎ꯫ ꯅꯨꯅꯨ ꯍꯩꯕꯅ ꯀꯩꯅꯣꯅꯦ? ꯅꯨꯅꯨꯁꯦ ꯍꯩꯕꯅ꯫ ꯅꯨꯅꯨ ꯀꯔꯤ ꯇꯧꯏꯅꯣꯅꯦ? ꯍꯥ ꯃꯨꯅꯣ? ꯀꯩ ꯇꯧꯏꯅꯣ? ꯀꯩ ꯇꯧꯏꯅꯣ ꯍꯥꯏꯗꯣꯔꯣ꯫ ꯑꯩ ꯌꯣꯠꯀ ꯇꯧ꯫ ꯑꯃꯨꯅ ꯀꯩ ꯇꯧꯏꯅꯣ ꯃꯨꯅꯣꯗꯣ? ꯅꯨꯅꯨ ꯀꯩ ꯇꯧꯏꯅꯣ? ꯀꯩ ꯇꯧꯏꯅꯣ? ꯊꯕꯛ ꯁꯨꯏꯕ꯫ ꯊꯕꯛ ꯁꯨꯏꯕ꯫ ꯑꯁꯤ ꯀꯔꯤ ꯊꯥꯗꯣꯏꯃꯣ ꯅꯪꯁꯦ? ꯄꯣꯠ ꯊꯥꯗꯣꯏꯔꯣ? ꯄꯣꯠ ꯊꯥꯗꯣꯏꯔꯣ? ꯄꯨꯄꯨꯅ ꯂꯩꯕꯥꯛ ꯊꯣꯝꯖꯤꯜꯂꯝꯃꯤꯅꯤ ꯑꯋꯥꯊꯕꯤ ꯃꯈꯣꯡꯗ꯫ ꯅꯣꯅꯣꯅ ꯈꯣꯠꯇꯣꯛꯄꯤꯔꯤꯔꯣ ꯑꯗꯨꯗꯣ? ꯅꯣꯅꯣꯅ ꯈꯣꯠꯇꯣꯛꯄꯤꯔꯤꯕ? ꯀꯣ? ꯊꯕꯛ ꯐꯔꯤ꯫ ꯑꯩꯈꯣꯏ ꯃꯣꯅꯣ ꯃꯣꯅꯣ ꯊꯕꯛ ꯐꯔꯤ꯫ ꯅꯣꯅꯣꯒꯤ ꯃꯃꯤꯡ ꯀꯩ ꯀꯧꯏ ꯑꯝꯇ ꯍꯥꯏꯔꯣ꯫ What is your name? What's your name? ꯍꯥꯏꯔꯣ꯫ My is K ꯇꯣꯝꯕ ꯁꯤꯡꯍ꯫ ꯑꯣꯏꯃꯥ! ꯀꯦ ꯇꯣꯝꯕ꯭ꯔꯥ ꯁꯤꯡꯍꯔꯣ? ꯑꯣ, ꯏꯕꯥꯏ, ꯍꯣꯔꯦꯟ ꯚꯤꯗꯤꯑꯣ ꯌꯦꯡꯕꯗ ꯌꯦꯡꯉꯨ꯫ ꯅꯣꯅꯣꯒꯤ ꯃꯃꯤꯡ, "My name is K ꯇꯣꯝꯕ꯭ꯔꯥ ꯁꯤꯡꯍ" ꯍꯥꯏꯌꯦ꯫ ꯑꯗꯨꯗꯤ ꯅꯣꯅꯣꯒꯤ ꯄꯄꯥꯒꯤ ꯃꯃꯤꯡ ꯀꯔꯤ ꯀꯧꯏ? ꯅꯣꯅꯣ, what is your father name? ꯍꯥꯏꯔꯣ꯫ What is your father name? Your name, father name? My father name is K ꯇꯣꯝꯕ ꯁꯤꯡꯍ꯫ ꯑꯣ, ꯑꯗꯨꯑꯣꯏꯗꯤ what is your name? Your name? Is K ꯇꯣꯝꯕ ꯁꯤꯡꯍ꯫ What is your name? ꯀꯦ ꯇꯣꯝꯕ ꯁꯤꯡꯍ꯫ ꯃꯅꯤ ꯁꯤꯡꯍ ꯍꯥꯏꯕꯅꯦ꯫ ꯃꯅꯤ ꯁꯤꯡꯅ ꯍꯥꯏꯗꯣꯔꯣ ꯀꯩꯅꯣ, ꯐꯖꯅ ꯍꯥꯏꯗꯣꯔꯣ ꯀꯩꯅꯣ꯫ ꯅꯨꯅꯨꯒꯤ ꯃꯃꯤꯡ ꯀꯩ ꯀꯧꯏꯁꯦ ꯐꯖꯅ ꯍꯥꯏꯔꯣ꯫ ꯅꯪ ꯅꯣꯡꯃꯗ ꯄꯩꯁꯥ ꯀꯌꯥ ꯐꯪꯒꯦ? ꯍꯥ? ꯄꯩꯁꯥ ꯀꯌꯥꯝ ꯐꯪꯒꯦ ꯅꯪ ꯁꯨꯏ ꯊꯕꯛꯁꯦ? ꯄꯩꯁꯥ ꯀꯌꯥꯅꯣ ꯅꯪ ꯇꯥꯜꯂꯤꯁꯦ ꯅꯣꯡꯃꯗ? 1K ꯍꯥꯏꯌꯨꯅꯦ꯫ 1K? ꯍꯥꯏꯗꯣꯔꯣ ꯅꯨꯅꯨ, 1K꯫ ꯍꯥꯏꯗꯦ꯫ ꯅꯨꯅꯨ, ꯃꯃꯥꯏ ꯃꯃꯤꯡ ꯀꯩ ꯀꯧꯏ ꯍꯥꯏꯔꯣ꯫ ꯅꯨꯅꯨ, what is your mother name? ꯍꯥꯏꯔꯝꯃꯣ꯫ ꯁꯦ, ꯖꯦꯂꯤ ꯂꯩꯗꯣ, ꯖꯦꯂꯤ ꯄꯤꯗꯣꯏꯅꯤ꯫ ꯍꯥꯏꯔꯣ꯫ ꯏꯁꯤꯡꯒ ꯍꯩꯈꯔꯦ꯫ ꯃꯃꯥꯏ ꯃꯃꯤꯡ ꯀꯩ ꯀꯧꯏ ꯍꯥꯏꯗꯣꯔꯣ꯫ ꯃꯅꯤ ꯁꯤꯡꯍ꯫ ꯃꯅꯤ ꯁꯤꯡꯍ ꯀꯧꯏ꯫ ꯂꯣꯏꯔꯦꯗꯅ ꯁꯤꯗꯤ꯫ ꯃꯃꯥꯏ ꯃꯃꯤꯡꯅ ꯃꯅꯤ ꯁꯤꯡꯍ, ꯅꯨꯅꯨꯒꯤ ꯃꯃꯤꯡ ꯇꯣꯝꯕ꯭ꯔꯥ ꯁꯤꯡꯍ, ꯄꯄꯥꯏ ꯃꯃꯤꯡꯁꯨ ꯇꯣꯝꯕ꯭ꯔꯥ ꯁꯤꯡꯍ꯫ ꯕꯣꯕꯣꯏ ꯂꯥꯛꯑꯦ, ꯑꯗꯨ ꯕꯣꯕꯣꯏ ꯂꯥꯛꯑꯦ꯫ ꯅꯪꯅ ꯃꯃꯥꯏ ꯃꯃꯤꯡ ꯀꯥꯎꯔꯕꯣ? ꯑꯗꯨ ꯃꯥꯝꯆꯧ ꯂꯥꯛꯑ ꯃꯥꯅꯦ꯫ ꯃꯥꯝꯆꯧ ꯂꯥꯛꯑ ꯃꯥꯅꯦ꯫ ꯑꯣ, ꯃꯨꯅꯣ꯫ ꯃꯨꯅꯣ, what is your mother name ꯍꯥꯏꯔꯣ꯫ ꯍꯥꯏꯔꯣ꯫ ꯅꯪ ꯁꯤ ꯆꯥꯔꯣꯏꯗ꯭ꯔꯣ? ꯆꯥꯅꯤ꯫ ꯑꯗꯨ ꯑꯣꯏꯗꯤ ꯍꯥꯏꯔꯣ꯫ What is your mother name? ꯑꯣꯏ, ꯌꯣꯠꯇꯣ ꯌꯥꯝ ꯋꯥꯡ ꯊꯥꯡꯉꯛꯀꯅꯨ, ꯃꯈꯣꯡ ꯌꯥꯟꯁꯤꯟꯒꯅꯤ꯫ ꯀꯅꯥꯅꯣꯝ ꯂꯥꯛꯑꯦ ꯑꯗꯨ? ꯀꯅꯥꯅꯣꯝ ꯂꯥꯛꯑꯦ? ꯅꯣꯅꯣꯒꯤ ꯃꯥꯝꯆꯧ ꯂꯥꯛꯑꯦ꯫ ꯅꯣꯅꯣ ꯃꯥꯝꯆꯧ ꯂꯥꯛꯑꯦ, ꯌꯣꯠꯇꯣ ꯃꯈꯣꯡ ꯇꯧꯁꯟꯒꯅꯤ꯫ ꯑꯁ, ꯑꯩꯈꯣꯏꯒꯤ ꯊꯕꯛ ꯀꯜꯂꯤ ꯌꯥꯝꯅ꯫ ꯑꯩꯈꯣꯏꯒꯤ ꯕꯤꯀꯤꯁꯨ ꯇꯨꯝꯈꯔꯦ꯫ ꯕꯤꯀꯤ, ꯃꯆꯤꯟꯁꯦ ꯈꯞꯄꯤꯁꯦ ꯌꯦꯡꯉꯨꯅꯦ ꯑꯗꯨ꯫ ꯕꯤꯀꯤ꯫ ꯇꯨꯝꯈꯔꯦ ꯕꯤꯀꯤꯁꯦ꯫ ꯃꯈꯣꯡ ꯌꯥꯟꯁꯤꯟꯒꯅꯤ ꯃꯅꯣ꯫ ꯑꯣ, ꯅꯨꯅꯨ꯫ ꯀꯅꯥꯅꯣ? ꯃꯅꯣ, ꯀꯅꯥꯅꯣꯝ ꯂꯥꯛꯑꯦ ꯑꯗꯨ꯫ ꯃꯤ ꯊꯕꯛ ꯐꯔꯤꯗꯨ꯫ ꯑꯩꯈꯣꯏ ꯃꯅꯣ ꯊꯕꯛ ꯐꯔꯤ꯫ ꯊꯕꯛ ꯁꯨꯔꯤꯔꯣ? ꯊꯕꯛ ꯀꯟꯅ ꯁꯨꯏꯌꯦ꯫ ꯏꯁ꯫ ꯅꯪ ꯃꯥꯝꯆꯧꯒ ꯂꯩꯔꯔꯣꯏꯗ꯭ꯔꯣ? ꯃꯥꯝꯆꯧꯒ ꯁꯥꯟꯅꯔꯔꯣꯏꯗ꯭ꯔꯣ? ꯊꯕꯛ ꯇꯧ ꯍꯥꯏꯔꯝꯃꯦꯗꯣ ꯃꯥꯝꯆꯧꯅ꯫ ꯍꯣꯏ, ꯑꯩꯈꯣꯏꯒꯤ ꯅꯍꯥꯟꯃꯨꯛ ꯑꯩꯈꯣꯏ ꯑꯍꯨꯝꯅ ꯁꯤꯇꯥꯕꯣꯟ ꯄꯥꯝꯕꯤꯗ ꯌꯥꯜꯂꯒ ꯆꯤꯡꯊꯕꯗꯣ꯫ ꯑꯗꯨ ꯚꯤꯗꯤꯑꯣꯗꯣ ꯂꯩꯍꯧꯗ꯭ꯔꯦ꯫ ꯑꯩꯈꯣꯏ ꯐꯣꯟꯁꯨ ꯄꯥꯏꯗꯦ ꯃꯇꯝꯗꯨꯗꯗꯤ꯫ ꯂꯣꯏꯁꯤꯜꯂꯦ ꯁꯤꯇꯥꯕꯣꯟ꯫ ꯑꯃ, ꯑꯅꯤ, ꯑꯍꯨꯝꯈꯛ ꯂꯩ꯫ ꯑꯍꯨꯝ ꯈꯛꯇ ꯉꯥꯏꯔꯦ꯫ ꯑꯣ, ꯁꯤꯗ ꯑꯃꯒ ꯂꯩꯔꯦ, ꯃꯔꯤ꯫ ꯂꯦꯕꯨꯒ ꯌꯣꯡꯆꯥꯛꯀ, ꯁꯤꯒ ꯁꯂꯥꯗ ꯂꯩꯔꯦ꯫ ꯂꯣꯏꯔꯦ ꯄꯤꯌꯥ꯫ ꯍꯥꯏ ꯃꯌꯥꯝ꯫ ꯍꯥꯏ ꯃꯌꯥꯝ꯫ ꯍꯧꯖꯤꯛ ꯑꯩꯈꯣꯏ ꯊꯣꯡ ꯊꯥꯛꯄ ꯂꯣꯏꯔꯦ꯫ ꯊꯦꯡꯁꯨ ꯊꯦꯡꯉꯦ꯫ ꯑꯌꯨꯛꯇꯒꯤ ꯈꯪꯗꯦꯕ ꯑꯩꯈꯣꯏꯁꯦ ꯆꯤꯆꯦ ꯂꯥꯛꯀꯅꯤꯁꯨ ꯈꯪꯗꯦ ꯉꯁꯤ꯫ ꯑꯗꯣ ꯃꯥ ꯁ꯭ꯋꯥꯏꯗ ꯑꯗꯨꯝ ꯑꯩꯈꯣꯏ ꯀꯀꯥ ꯍꯣꯏꯗ ꯂꯥꯛꯄꯗ ꯆꯪꯉꯛꯑꯦ꯫ ꯑꯗꯣ ꯍꯞꯇꯥꯗ ꯑꯩꯈꯣꯏ ꯑꯗꯨꯝ ꯈꯨꯗꯛꯇ ꯈꯨꯗꯛ ꯑꯩꯈꯣꯏ ꯂꯩꯅꯕ ꯍꯥꯏꯅ ꯇꯧꯔꯤꯅꯦꯕ ꯄ꯭ꯂꯥꯅꯤꯡꯁꯦ꯫ ꯑꯩꯈꯣꯏꯒꯤ ꯄ꯭ꯂꯥꯅꯤꯡ꯫ ꯑꯗꯨꯅ ꯊꯦꯡꯉꯦ꯫ ꯍꯧꯖꯤꯛ ꯅꯨꯡꯊꯤꯟ ꯄꯨꯡ 2ꯕꯨ ꯇꯥꯔꯝꯃꯅꯤ ꯑꯩꯈꯣꯏꯅ ꯆꯥꯛ ꯆꯥꯒꯦ ꯇꯧꯔꯤꯁꯦ꯫ 2:30꯫ ꯑꯗꯨꯅ ꯍꯧꯖꯤꯛ ꯂꯣꯏꯔꯦ꯫ ꯆꯥꯕ ꯍꯧꯔꯒꯦ꯫ ꯁꯤ ꯑꯩꯒ ꯄꯣꯛꯃꯤꯟꯅꯕ, ꯍꯦꯛ ꯄꯣꯛꯃꯤꯟꯅꯕ ꯏꯆꯦꯅꯤ ꯑꯩꯒꯤ꯫ ꯁꯤꯅ ꯑꯩꯈꯣꯏ ꯆꯦꯒꯤ ꯃꯆꯟꯅꯨꯄꯤꯅꯤ, ꯑꯩꯁꯨ ꯏꯆꯟꯅꯨꯄꯤ ꯑꯣꯏꯔꯦ꯫ ꯃꯦꯝꯃ ꯀꯧꯋꯦ ꯃꯥꯅ, ꯑꯩꯈꯣꯏ ꯆꯤꯆꯦꯅ ꯀꯜꯄꯅꯥ, ꯑꯩꯅ ꯑꯜꯄꯅꯥ꯫ ꯍꯧꯔꯁꯤ, ꯍꯧꯔꯁꯤ ꯂꯥꯛꯑꯣ꯫ ꯍꯧꯔꯁꯤ꯫ ꯆꯥꯔꯁꯤ꯫ ꯂꯣꯏꯔꯦ꯫ ꯑꯩꯈꯣꯏꯁꯦ ꯆꯥꯗ꯭ꯔꯤꯉꯩꯗ ꯍꯥꯝꯃꯒ ꯂꯣꯏꯔꯦꯕ꯫ ꯐꯔꯦ, ꯐꯔꯦ꯫ ꯑꯩꯈꯣꯏ ꯆꯦꯁꯨ ꯌꯥꯝ ꯏꯀꯥꯏꯒꯜꯂꯤ꯫ ꯉꯁꯤ ꯑꯍꯥꯟꯕꯅꯤ ꯚꯤꯗꯤꯑꯣꯁꯦ ꯆꯪꯉꯒ ꯄꯨꯔꯥ꯫ ꯅꯍꯥꯟꯉꯩꯗꯤ ꯑꯗꯨꯝ ꯏꯀꯥꯏ, ꯍꯥꯏꯗꯤ ꯃꯁꯛꯁꯦ ꯎꯔꯁꯨ ꯈꯪꯍꯧꯗꯦꯅꯀꯣ, ꯑꯞꯇꯥꯗ ꯑꯩꯅ ꯚꯤꯗꯤꯑꯣ ꯂꯧꯕꯗꯣ꯫ ꯉꯁꯤꯗꯤ ꯐꯔꯦ꯫ ꯍꯥꯎꯋꯦ ꯌꯥꯝ꯫ ꯑꯩꯈꯣꯏꯒꯤ ꯁꯅꯥꯊꯣꯏꯕꯤꯅ ꯊꯣꯡꯉꯤꯅꯦ, ꯃꯦꯝꯃꯅ꯫ ꯑꯩꯅ ꯀꯥꯡꯁꯣꯏ ꯇꯧꯋꯦ꯫ ꯀꯣꯕꯤ ꯀꯥꯡꯁꯣꯏ ꯑꯃ ꯇꯧꯋꯦ꯫ ꯑꯩꯅ ꯀꯩꯗꯧꯔꯤꯕ ꯑꯗꯨꯗꯤ? ꯆꯤꯆꯦꯅ ꯂꯣꯏ ꯌꯥꯎꯋꯦ, ꯏꯃꯨꯡ ꯃꯅꯨꯡꯁꯨ ꯃꯄꯥꯟꯁꯨ ꯃꯥ ꯂꯥꯛꯑꯒ ꯂꯣꯏꯁꯤꯟꯃꯤꯟꯅꯔꯦ꯫ ꯉꯁꯤꯗꯤ ꯊꯕꯛꯁꯨ ꯀꯜꯂꯦꯕ, ꯐꯃꯨꯡ ꯑꯃꯈꯛꯁꯨ ꯄꯨꯔꯛꯑꯦ꯫ ꯑꯗꯨꯗꯨꯒꯤ ꯐꯤꯔꯣꯟ ꯏꯃꯨꯡ ꯃꯅꯨꯡ, ꯑꯗꯒꯤ ꯑꯩꯈꯣꯏ ꯅꯣꯅꯣꯅꯁꯨ ꯇꯧꯈ꯭ꯔꯦ ꯄꯣꯠ ꯆꯩ ꯊꯥꯕꯒꯤ꯫ ꯑꯗꯩ ꯑꯩꯒ ꯃꯦꯝꯃꯒꯅ ꯆꯥꯛ ꯊꯣꯡꯃꯤꯟꯅꯔꯦ꯫ ꯆꯥꯊꯣꯛ ꯆꯥꯊꯣꯛ ꯍꯥꯎꯋꯦ ꯌꯥꯝ꯫ ꯆꯥꯕꯗ ꯉꯥꯎꯖꯩ ꯑꯗꯨꯃꯥꯏꯅ ꯆꯥꯎꯗꯅ ꯑꯝꯇ꯫ ꯆꯥꯕꯗ ꯉꯥꯎꯋꯤꯗꯣ꯫ ꯆꯥꯛꯈꯣꯝꯗꯣ ꯁꯨꯝ ꯂꯦꯡꯒꯥꯔ ꯏꯆꯦ ꯆꯥꯎꯔꯒ꯫ ꯀꯧꯗꯣꯏꯔꯥ ꯈꯪꯗ꯭ꯔꯦ꯫ ꯀꯅꯥꯅ ꯍꯟꯕꯗꯤ ꯈꯪꯗꯦ꯫ ꯃꯥ ꯆꯥꯕꯗꯤ ꯌꯦꯡꯕ ꯈꯨꯅꯨꯡꯉꯥꯏ ꯑꯃꯅꯤ ꯃꯥꯅ ꯆꯥꯕꯗꯣ꯫ ꯑꯗꯨꯃꯥꯏꯅ ꯆꯥꯕ ꯉꯝꯗꯦ꯫ ꯃꯥꯏꯗꯣ ꯌꯦꯡꯉ ꯆꯥꯛ ꯂꯥꯝꯃꯦ꯫ ꯃꯥꯏꯗꯣ ꯌꯦꯡꯉꯒ ꯆꯥꯛ ꯂꯥꯝꯃꯦ꯫ ꯍꯥꯎꯒꯗꯧꯕ ꯃꯥꯜꯂꯦꯕ꯫ ꯌꯥꯝ ꯍꯥꯎꯒꯗꯕ ꯃꯥꯜꯂꯦ꯫ ꯑꯁ ꯂꯥꯁꯦꯒ ꯌꯥꯝ ꯐꯪꯗꯦ ꯁꯦ꯫ ꯇꯣꯃꯦꯇꯣ꯫ ꯌꯥꯔꯦ, ꯌꯥꯔꯦ꯫ ꯁꯤꯒ ꯆꯤꯆꯦꯒꯁꯦ ꯈꯥꯃꯦꯟ ꯑꯁꯤꯟꯕꯤ ꯄꯥꯝꯕꯗ ꯑꯩꯅꯁꯨ ꯅꯍꯥꯟ ꯕ꯭ꯂꯣꯛꯇ ꯍꯥꯏꯈ꯭ꯔꯕꯅꯤ꯫ ꯈꯥꯃꯦꯟ ꯑꯁꯤꯟꯕꯤꯁꯦ ꯄꯥꯝꯃꯟꯈꯤꯗꯅ꯫ ꯑꯩꯈꯣꯏ ꯀꯦꯖꯤ 1 2ꯅ ꯌꯥꯗꯦꯕ꯫ ꯅꯨꯃꯤꯠ ꯅꯤꯅꯤ ꯍꯨꯝꯅꯤ, ꯅꯣꯡꯃ ꯅꯤꯅꯤꯗ ꯂꯣꯏꯁꯤꯟꯈꯤ ꯈꯪꯍꯧꯗꯦ꯫ ꯑꯗꯨꯅ ꯄꯄꯥꯅ ꯊꯥꯔꯕꯅꯤ꯫ ꯄꯨꯔꯥ ꯊꯥꯔꯦ, ꯕꯒꯥꯟ ꯑꯣꯏꯅ꯫ ꯈꯥꯃꯦꯟ ꯑꯁꯤꯟꯕꯤꯁꯦ ꯑꯩꯈꯣꯏꯗꯤ ꯏꯔꯣꯟꯅꯁꯨ ꯆꯥꯏ, ꯑꯗꯨꯗꯒꯤ ꯈꯥꯃꯦꯟ ꯑꯁꯤꯟꯕꯤ ꯉꯥꯛꯇ ꯉꯧꯔꯒꯁꯨ ꯆꯥꯏꯌꯦꯕ꯫ ꯁꯂꯥꯠ꯫ ꯈꯥꯡꯗꯅꯦ꯫ ꯉꯥꯔꯤꯒꯁꯨ ꯉꯧꯔꯗꯤ ꯌꯥꯝ ꯍꯥꯎꯕꯅꯤ꯫ ꯇꯣꯃꯦꯇꯣꯗꯤ ꯂꯣꯏꯅ꯫ ꯍꯥꯏꯗꯤ ꯌꯦꯟꯖꯥꯡ ꯄꯨꯝꯅꯃꯛ ꯑꯅꯝꯕ ꯆꯥꯅꯤꯡꯉꯦ꯫ ꯃꯤ ꯃꯅꯝ ꯍꯩꯅꯗꯕ ꯂꯩꯅꯀꯣ꯫ ꯑꯩꯈꯣꯏ ꯌꯥꯝ ꯄꯥꯝꯃꯦ꯫ ꯌꯣꯡꯆꯥꯛ ꯑꯂꯧꯕꯁꯦ꯫ ꯌꯣꯡꯆꯥꯛꯁꯦ ꯃꯔꯨꯝ ꯈꯔ ꯆꯪꯒꯗꯕ ꯋꯥꯠꯂꯦ꯫ ꯃꯆꯥꯅꯤ꯫ ꯅꯍꯥꯟꯋꯥꯏꯗꯤ ꯑꯆꯧ ꯑꯆꯧꯕ ꯐꯪꯉꯦꯕ꯫ ꯍꯧꯖꯤꯛꯇꯤ ꯀꯩꯅꯣ ꯇꯧꯔꯦ꯫ ꯃꯆꯥ ꯃꯆꯥ꯫ ꯃꯣꯏꯅꯥꯈꯥꯗꯩ ꯂꯩꯔꯛꯏꯅꯤ ꯄꯄꯥꯒ ꯃꯃꯥꯒꯅ꯫ ꯆꯥꯗ꯭ꯔꯕꯣ? 1, 2, 3꯫ 1, 2, 3꯫ ꯍꯥꯎꯋꯦ꯫ ꯍꯥꯎꯋꯦ, ꯍꯥꯎꯋꯦ꯫ ꯈꯨꯍꯥꯎꯗꯤ ꯂꯩꯇ꯭ꯔꯦ꯫ ꯌꯥꯝ ꯊꯥꯖꯗꯅ ꯍꯥꯎꯔꯝꯃꯦ ꯏꯟꯖꯥꯡ꯫ ꯃꯆꯦꯠ ꯃꯆꯦꯠꯇꯪ ꯑꯣꯏꯔꯦ꯫ ꯆꯪꯉꯧ ꯌꯥꯅꯤꯅꯦ꯫ ꯅꯣꯏꯅꯤ ꯈꯔ ꯆꯪꯉꯛꯄ ꯌꯥꯅꯤ꯫ ꯈꯤꯇꯪ ꯈꯤꯇꯪ ꯆꯪꯉꯛ꯫ ꯂꯩꯊꯣꯛꯑꯦ꯫ ꯌꯥꯏ꯫ ꯂꯩꯊꯣꯛꯑꯦ, ꯅꯨꯡꯉꯥꯏꯇ꯭ꯔꯦ꯫ ꯂꯥꯞꯊꯣꯛꯑꯦꯕ꯫ ꯅꯪꯁꯨ ꯈꯤꯇꯪ ꯆꯪꯉꯛꯑꯣ꯫ ꯌꯥꯔꯅꯤ꯫ ꯀꯦꯃꯦꯔꯥꯁꯦ ꯑꯩ ꯏꯊꯟꯇ ꯎꯔꯦ꯫ ꯐꯔꯦ, ꯃꯦꯟꯂꯤ ꯅꯪꯒꯤꯅꯤ, ꯅꯪꯒꯤ꯫ ꯅꯠꯇ꯭ꯔꯒ ꯌꯨꯇꯨꯕꯔꯗꯨꯅ ꯍꯦꯟꯅ ꯌꯥꯝꯅ ꯎꯒꯗꯕꯅꯤ꯫ ꯇꯜꯂꯦ, ꯏꯊꯟꯇ ꯎꯔꯁꯨ ꯅꯨꯡꯉꯥꯏꯇꯦꯕ꯫ ꯍꯥꯎꯔꯦ, ꯍꯥꯎꯔꯦ ꯃꯌꯥꯝ꯫ ꯑꯩꯈꯣꯏꯁꯦ ꯃꯊꯦꯜꯒ ꯌꯥꯝꯅ ꯂꯥꯡꯕ ꯅꯪꯍꯧꯗ꯭ꯔꯦ꯫ ꯁꯨꯝ ꯆꯝꯅ꯫ ꯍꯣꯏ, ꯆꯥꯛꯈꯨꯝ ꯆꯥꯛꯈꯨꯝꯒ ꯂꯥꯎ꯫ ꯆꯥꯛꯈꯨꯝ ꯆꯥꯛꯈꯨꯝ꯫ ꯑꯩꯈꯣꯏꯒꯤ ꯏꯆꯟꯅꯨꯄꯤꯁꯦ ꯊꯣꯡꯕ ꯌꯥꯝ ꯍꯩꯌꯦꯕ꯫ ꯃꯥꯅ ꯌꯦꯟ ꯊꯣꯡꯕ, ꯑꯇꯩ ꯍꯤꯟꯖꯥꯡꯒꯤꯗꯤ ꯌꯥꯝ, ꯑꯥꯏ ꯃꯤꯟ, ꯉꯥ ꯊꯣꯡꯕꯕꯨꯗꯤ ꯆꯥꯏ, ꯌꯦꯟ ꯊꯣꯡꯕ ꯌꯥꯝ ꯍꯥꯎꯋꯦ꯫ ꯑꯩꯈꯣꯏꯗꯅꯦ ꯇꯧꯔꯗꯤ ꯃꯥꯅ ꯑꯅꯝꯕ ꯊꯣꯡꯍꯜꯂꯤ꯫ ꯄꯥꯔꯇꯤ ꯅ꯭ꯌꯨ ꯌꯔꯒꯤ ꯐꯥꯔꯁ ꯕ꯭ꯂꯣꯛꯇꯨꯁꯨ ꯃꯥꯅ ꯊꯣꯡꯉꯤ꯫ ꯍꯥꯎꯕ꯭ꯔꯥ, ꯀꯜꯄꯅꯥ? ꯈꯨꯍꯥꯎ ꯑꯃꯅꯤꯉꯣ, ꯀꯜꯄꯅꯥ꯫ ꯃꯦꯝꯃ? ꯀꯜꯄꯅꯥ ꯈꯨꯃꯟ꯫ ꯀꯜꯄꯅꯥ ꯈꯨꯃꯟ ꯀꯃꯥꯏ ꯇꯧꯏ? ꯌꯥꯝ ꯍꯥꯎꯋꯦ꯫ ꯉꯥꯏꯍꯥꯛ ꯄꯣꯛꯇ꯭ꯔꯕꯅꯤꯅ ꯆꯥꯁꯤꯜꯂꯣ꯫ ꯀꯩꯅꯣ ꯅꯪ ꯁꯥꯏꯔꯤꯗꯣ ꯍꯧꯖꯤꯛꯀꯤꯗꯣ? ꯀꯣꯝ ꯀꯣꯝ ꯂꯥꯎꯋꯦ꯫ ꯇꯤꯜꯍꯧ, ꯇꯤꯜꯍꯧ꯫ ꯑꯣ, ꯒꯥꯖꯔ ꯄꯤꯔꯛꯑꯣ꯫ ꯇꯤꯜꯍꯧꯔꯣ, ꯇꯤꯜꯍꯧ? ꯒꯥꯖꯔ ꯄꯤꯔꯛꯀꯦ? ꯑꯣꯏ, ꯑꯁꯦꯡꯕꯁꯦ ꯍꯥꯏꯅꯔꯗꯤ ꯃꯤꯁꯤꯡ, ꯍꯥꯏꯗꯤ ꯏꯃꯥꯟꯅꯕꯁꯨ ꯁꯥꯎꯋꯦ ꯍꯥꯏꯔ? ꯁꯥꯎꯋꯦ ꯍꯥꯏꯇꯥꯔꯦ꯫ ꯋꯥꯔꯝꯅꯤ ꯍꯥꯏꯒꯗ꯭ꯔꯥ? ꯑꯗꯨ ꯍꯥꯏ ꯃꯥꯜꯂꯦ ꯕꯦꯡꯒꯣꯂꯤꯒꯤ ꯃꯤꯅꯤꯡꯁꯦ꯫ ꯕꯦꯒꯥꯔ ꯍꯥꯏꯌꯦ꯫ ꯕꯦꯒꯥꯔ꯫ ꯄꯄꯥ ꯁꯤꯗ ꯂꯩꯕ꯭ꯔꯥ? ꯑꯣ, ꯄꯄꯥ! বন্ধু বেগার অয় ꯍꯥꯏꯗꯤ ꯀꯩꯅꯣ? কথা কইলে বন্ধু বেগার অয় ꯍꯥꯏꯗꯤ ꯀꯔꯤ ꯍꯥꯏꯅꯣ? ꯑꯣ, ꯑꯆꯨꯝꯕ ꯋꯥ ꯉꯥꯡꯉꯗꯤ ꯏꯇꯥꯎꯅ ꯁꯥꯎꯋꯦ ꯍꯥꯏꯕ꯫ ꯍꯣꯏꯕ, ꯆꯨꯝꯃꯤꯗꯨꯅꯤ ꯍꯥꯏꯗꯣ, ꯑꯩꯈꯣꯏꯅ ꯍꯥꯏꯁꯦ ꯆꯨꯝꯃꯤꯅꯦ ꯑꯗꯣ꯫ ꯑꯃꯠꯇꯅꯦ꯫ ꯑꯃꯠꯇꯅꯦ, ꯆꯨꯝꯃꯤ꯫ ꯄꯧꯔꯥꯎ ꯑꯃꯁꯨ ꯇꯥꯛꯄꯤꯔꯝꯃꯦ꯫ ꯊꯤꯕꯣꯡ ꯆꯥ ꯆꯥꯅ꯫ ꯑꯩꯈꯣꯏ ꯃꯨꯛꯕꯥꯡꯁꯦ ꯕꯦꯡꯒꯣꯂꯤꯒꯤ ꯁꯦꯟꯇꯔ ꯁꯥꯏꯖꯇ꯫ ꯃꯒꯨꯟ ꯂꯩ, ꯄꯤꯛꯆꯔꯁꯨ ꯃꯒꯨꯟ ꯂꯩꯕ꯫ ꯍꯥꯎꯋꯦ ꯌꯥꯝꯅ꯫ ꯄꯨꯟꯁꯤꯟꯁꯤ ꯈꯥꯏ꯫ ꯀꯩꯅꯣ ꯃꯥ ꯁꯥꯏꯁꯤꯡꯁꯦ ꯈꯪꯗꯦꯅꯦ꯫ ꯑꯣꯏ, ꯃꯥ ꯁꯥꯏꯁꯦ ꯀꯩꯅꯣ ꯈꯪꯗꯦ, ꯀꯣꯝ ꯀꯣꯝ ꯂꯥꯎꯏꯅꯦ꯫ ꯖꯨꯕꯤ꯫ ꯑꯩꯅ ꯆꯥꯏꯁꯦ ꯍꯥꯎꯒꯗꯧ ꯃꯥꯟꯕ꯫ ꯇꯤꯜꯍꯧꯁꯦ ꯀꯨꯔꯨꯝ ꯀꯨꯔꯨꯝ ꯂꯥꯎꯏ, ꯃꯥꯅ ꯀꯩꯅꯣ ꯅꯪ ꯁꯥꯏꯁꯦ? ꯑꯗꯨꯃꯥꯏꯅ ꯑꯝꯇ ꯁꯥꯏꯗꯦ ꯑꯩꯈꯣꯏ꯫ ꯈꯨꯠꯁꯤ ꯑꯩꯈꯣꯏ ꯆꯥꯕꯗ ꯂꯣꯏꯔꯦ꯫ ꯑꯝꯇ ꯃꯈꯣꯟ ꯊꯣꯛꯇꯦ ꯑꯗꯨꯃꯥꯏꯅ꯫ ꯈꯨꯠꯁꯤ ꯂꯣꯏ ꯇꯣꯠꯂꯝꯃꯦ꯫ ꯆꯥꯕꯗ ꯌꯥꯝ ꯁꯣꯏ꯫ ꯑꯉꯥꯡ ꯃꯆꯥ꯫ ꯅꯪꯗꯤ ꯁꯥꯏꯗꯅ ꯇꯤꯜꯍꯧ ꯁꯥꯏꯕ ꯌꯦꯡꯒꯦ ꯃꯈꯣꯟ ꯊꯣꯛꯂꯛꯀꯅꯤ꯫ ꯇꯤꯜꯍꯧ ꯁꯥꯏꯕ ꯃꯈꯣꯟ ꯊꯣꯛꯂꯛꯀꯅꯤ꯫ ꯇꯤꯜꯍꯧ ꯍꯥꯏꯔꯣ? ꯑꯗꯣ ꯊꯣꯛꯂꯛꯏꯗꯨꯗꯤ ꯇꯀꯨꯝ ꯇꯀꯨꯝ ꯂꯥꯎꯅ꯫ ꯍꯣꯏꯕ꯫ ꯅꯣꯏꯁꯨ ꯍꯧꯖꯤꯛꯀꯤ ꯅꯪꯒꯤꯗꯣ ꯌꯥꯝ ꯐꯖꯩ ꯃꯈꯣꯟ꯫ ꯄꯣꯁ ꯇꯥꯈ꯭ꯔꯕ? ꯌꯥꯝ ꯐꯖꯕ꯭ꯔꯥ ꯍꯧꯖꯤꯛꯀꯤꯗꯣ? ꯇꯥꯔꯝꯃꯣꯏ, ꯇꯥꯔꯝꯗꯣꯏ, ꯇꯥꯔꯝꯃꯣꯏꯗꯣꯏ ꯈꯪꯗꯦ꯫ ꯁꯤ ꯇꯥꯔꯛꯄꯗ꯫ ꯋꯥ꯫ ꯑꯩꯅ ꯀꯃꯥꯏꯅ ꯁꯨꯌꯥꯝ ꯎꯔꯤꯅꯣ? ꯃꯥꯅ ꯑꯝꯇ ꯎꯗꯦ ꯀꯩꯒꯤꯅꯣ ꯁꯦ? ꯆꯤꯡꯁꯤꯜꯂꯝꯒꯦ ꯈꯔ꯫ ꯀꯩꯅꯣ ꯍꯥꯏꯁꯦ? ꯑꯩ ꯁꯨꯃꯥꯏꯅ ꯅꯞꯄꯣ ꯍꯥꯏꯔꯣ? ꯅꯪꯁꯦ ꯁꯨꯃꯥꯏꯅ ꯀꯣꯜꯂ ꯄꯤꯖꯔꯁꯤꯔꯥ? ꯑꯩ ꯎꯕꯤꯔꯁꯤꯔꯥ ꯈꯪꯗꯦꯁꯦ꯫ ꯑꯝꯇ ꯃꯃꯥꯏ ꯄꯥꯛꯄꯅꯤ꯫ ꯁꯥꯡꯉꯒ ꯌꯨ ꯃꯑꯣꯡ ꯂꯥꯛꯄꯅꯤ꯫ ꯃꯥꯏ ꯄꯥꯛ, ꯃꯥꯏ ꯄꯥꯛꯄꯤꯅꯤ꯫ ꯑꯩꯈꯣꯏ ꯃꯤꯠ ꯂꯥꯎꯕꯤ꯫ ꯈ꯭ꯋꯥꯏꯗꯒꯤ ꯄꯤꯛꯇ꯭ꯔꯨ ꯄꯤꯛꯏꯌꯦ꯫ ꯑꯩ ꯄꯤꯛꯆꯩꯗ ꯃꯃꯥ꯫ ꯔꯥꯖꯣꯔ ꯃꯇꯨꯡ ꯆꯥꯎꯏꯅꯦ꯫ ꯄꯦꯜꯂꯦ ꯁꯩꯇꯗ ꯁꯤꯗꯔꯤꯔ ꯊꯥꯒꯠꯂꯤꯔ ꯈꯪꯗꯦꯕ꯫ ꯅꯠꯇꯦ, ꯐꯖꯩ ꯍꯥꯏꯅꯤ, ꯒꯥꯖꯣꯔ ꯀꯥꯁꯦ ꯐꯖꯗ꯭ꯔꯅꯦ? ꯅꯠꯇ꯭ꯔꯥ? ꯉꯥꯏꯈꯣ, ꯉꯥꯏꯈꯣ꯫ ꯑꯆꯧꯕ ꯑꯃ ꯂꯩꯌꯦ, ꯑꯩꯒꯤ ꯃꯃꯥꯏꯗꯒꯤ ꯁꯤꯅ ꯑꯃꯨꯛ ꯍꯦꯟꯅ ꯐꯤꯜꯇꯔ ꯍꯥꯞꯆꯜꯂꯣ ꯐꯖꯅꯕ꯫ ꯑꯌꯥ, ꯇꯤꯜꯍꯧꯁꯤꯅ ꯍꯦꯟꯅ ꯆꯥꯎꯏꯅꯦ꯫ ꯑꯩ ꯃꯃꯥꯏꯗꯩ ꯍꯦꯟꯅ ꯆꯥꯎꯋꯦ ꯑꯗꯨ ꯇꯤꯜꯍꯧꯗꯣ꯫ ꯑꯌꯥ꯫ ꯍꯣꯏ, ꯅꯪ ꯅꯃꯥꯏꯗꯣ꯫ ꯍꯣꯏꯅꯦ, ꯇꯤꯜꯍꯧꯅ ꯆꯥꯎꯋꯦ꯫ ꯋꯥꯊꯤꯗꯤ꯫ ꯑꯩ ꯆꯞ ꯆꯥꯔꯦ꯫ ꯁꯤꯃꯨꯛꯀ ꯆꯥꯎꯋꯦ ꯃꯥꯏ ꯃꯃꯥꯏꯁꯦ꯫ ꯑꯩ ꯃꯃꯥꯏꯁꯤꯗꯤ ꯄꯤꯛꯆꯩꯗ ꯌꯥꯝ꯫ ꯑꯩꯈꯣꯏꯁꯦ ꯀꯣꯏꯔꯒ ꯄꯤꯛꯄ, ꯑꯅꯤꯁꯤꯅ ꯌꯨ ꯃꯑꯣꯡꯗ ꯂꯥꯛꯑꯒꯅꯦ, ꯄꯥꯛꯊꯣꯛꯈꯤꯕ ꯁꯨꯃꯥꯏꯅ꯫ ꯑꯗꯨꯅ ꯅꯣꯏꯁꯨ ꯅꯣꯏꯊꯣꯛꯄꯗꯨꯒ ꯁꯨꯃꯥꯏꯅ ꯄꯥꯛꯊꯣꯛꯑꯒ ꯁꯨꯃꯥꯏꯅ ꯂꯥꯛꯑꯦꯕ꯫ ꯑꯩꯅ ꯃꯃꯥꯏ ꯀꯣꯏꯕꯁꯤꯒ ꯃꯁꯥꯁꯦ ꯌꯥꯝꯅ ꯅꯣꯏꯔꯁꯨ ꯃꯃꯥꯏꯗ ꯌꯥꯝꯅ ꯅꯣꯏꯕ ꯉꯝꯗꯦ꯫ ꯅꯪ ꯃꯌꯥꯡ ꯀꯪ ꯇꯧꯔꯤꯅꯦ꯫ ꯑꯣꯏ, ꯃꯥꯅ ꯃꯁꯥ ꯅꯣꯏꯔꯤꯅ ꯃꯥ ꯃꯃꯥꯏ ꯀꯃꯥꯏꯅ ꯇꯧꯏ? ꯀꯌꯥꯝ ꯅꯣꯏꯒꯦ? ꯅꯣꯏꯔꯁꯨ ꯃꯃꯥꯏꯗ ꯌꯥꯝ ꯍꯟꯗꯦ꯫ ꯅꯪ ꯃꯃꯥꯏꯗꯣ꯫ ꯍꯧꯖꯤꯛꯁꯨ ꯀꯣꯏꯔꯤꯁꯤꯗꯤ ꯑꯗꯨ꯫ ꯃꯃꯥꯏꯁꯦ ꯌꯦꯡꯉꯨ, ꯃꯥꯏꯊꯣꯡꯁꯦ ꯑꯩ ꯐꯣꯇꯣ, ꯀꯣꯏꯕꯅꯤ꯫ ꯑꯩ ꯐꯣꯇꯣꯗꯣ ꯊꯥꯡꯒꯠꯂꯨꯅꯦ ꯑꯝꯇ꯫ ꯅꯪ ꯅꯣꯏꯔꯤꯉꯩ ꯐꯣꯇꯣꯗꯣ ꯑꯝꯇ ꯊꯥꯡꯒꯠꯂꯣ꯫ ꯁꯤꯗꯒꯤꯗꯤ ꯈꯔ ꯅꯣꯏꯔꯝꯃꯤ꯫ ꯁꯤꯗꯒꯤꯗꯤ ꯆꯤꯆꯦ ꯁꯨꯃꯥꯏꯅ, ꯆꯤꯆꯦ ꯁꯨꯃꯥꯏꯅ ꯅꯣꯏꯔꯨꯔꯦ꯫ ꯑꯩꯉꯣꯟꯗ ꯍꯦꯟꯅ ꯅꯣꯏꯔꯝꯃꯤ꯫ ꯑꯗꯣ ꯊꯣꯏ ꯑꯩꯁꯦ ꯅꯣꯏꯒꯜꯂꯦꯕ ꯌꯥꯝꯅ꯫ ꯑꯗꯣ ꯑꯩ ꯂꯨꯍꯣꯡꯕꯒꯤ ꯃꯃꯥꯡꯗꯒꯤꯅꯦ ꯑꯗꯨꯝ ꯌꯨꯝꯗ ꯊꯕꯛ ꯆꯠꯀꯜꯂꯤꯅ꯫ ꯑꯗꯨꯗꯨꯅ ꯍꯧꯖꯤꯛ ꯊꯥ ꯑꯃ, ꯊꯥ ꯑꯅꯤꯔꯣꯝ ꯃꯃꯥꯡꯗꯩ ꯑꯗꯨꯝ ꯃꯁꯥꯁꯦ ꯈꯔ ꯀꯪꯊꯔꯦꯕ꯫ ꯑꯗꯨꯅꯅꯦ ꯆꯈꯥꯎ ꯄꯤꯛꯁꯟꯈ꯭ꯔ ꯃꯥꯜꯂꯦ ꯍꯧꯖꯤꯛ꯫ ꯍꯤꯟꯖꯥꯡꯅꯦ ꯐꯅꯅꯦ ꯍꯥꯎꯔꯁꯨ ꯌꯦꯔꯨꯝꯂ ꯉꯥꯔ ꯌꯦꯟꯂ ꯆꯥꯛꯁꯦ ꯁꯨꯝ ꯌꯥꯝ ꯑꯩ ꯆꯥꯁꯟꯕ ꯉꯝꯗ꯭ꯔꯦ꯫ ꯍꯥꯟꯅꯗꯤ ꯆꯥꯛ ꯂꯥꯝꯃꯗꯤ ꯆꯥꯔꯝꯃꯤꯅ ꯑꯗꯨꯝ ꯆꯥꯛ ꯂꯥꯝꯃꯗꯤ ꯆꯥꯁꯟꯕꯅꯤꯅꯦ ꯆꯥꯛ꯫ ꯍꯧꯖꯤꯛ ꯑꯗꯨꯃꯥꯏꯅ ꯆꯥ ꯉꯝꯗꯦ꯫ ꯑꯃ ꯂꯦꯕꯨꯁꯦ ꯍꯥꯎꯕꯅ꯫ ꯆꯝꯐꯨꯠ ꯊꯛꯁꯤ꯫ ꯑꯉꯥꯡ ꯇꯨꯝꯈꯔꯦ꯫ ꯃꯃꯥꯏ ꯄꯤꯛꯄꯁꯤꯒꯅꯦ, ꯃꯌꯥꯡ ꯈꯤꯇꯪ ꯀꯪꯕꯗ ꯈꯪꯉꯦꯕ, ꯃꯃꯥꯏ ꯄꯤꯛꯑꯦ, ꯃꯃꯥꯏꯒ ꯄꯤꯛꯑꯦ ꯑꯗꯨꯒ꯫ ꯐꯖꯩꯗ, ꯄꯤꯛꯑꯁꯨ ꯆꯥꯎꯔꯁꯨ ꯐꯖꯩꯗ꯫ ꯊꯥꯒꯠꯂꯣ, ꯊꯥꯒꯠꯂꯣ, ꯂꯥꯁꯇ ꯇꯞꯇꯥꯏ ꯁꯤꯊꯔꯝꯃꯒ ꯍꯧꯖꯤꯛ ꯊꯥꯒꯠꯂꯝꯃꯣ ꯑꯝꯇ ꯈꯤꯇꯪ꯫ ꯌꯦꯡꯅꯤꯡꯗꯦ꯫ ꯑꯁ, ꯂꯦꯕꯨꯅ ꯍꯥꯎꯕꯁꯤꯗꯤꯕꯣ꯫ ꯑꯩ ꯌꯥꯗ꯭ꯔꯦ, ꯄꯨꯛ ꯌꯥꯗ꯭ꯔꯦ꯫ ꯐꯖꯅ ꯕꯥꯏ ꯇꯧꯕꯤꯔꯦ꯫ ꯃꯌꯥꯝ, ꯑꯩꯈꯣꯏ ꯍꯧꯖꯤꯛ ꯆꯥꯕ ꯂꯣꯏꯔꯦ꯫ ꯕꯥꯏ ꯕꯥꯏ꯫ ꯑꯗꯣ ꯍꯧꯖꯤꯛꯀꯤ ꯃꯇꯦꯛ ꯃꯇꯦꯛ ꯆꯤꯆꯦ ꯐꯤꯂꯝꯗ ꯌꯦꯡꯍꯜꯂꯛꯀꯦ꯫ ꯆꯥꯕ ꯂꯣꯏꯔꯦ꯫ ꯕꯥꯏ ꯕꯥꯏ꯫